ꯍꯦꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ ꯒꯣꯕꯤꯟ ꯑꯦꯝ ꯁꯞꯄꯣꯔꯠꯅ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯛ ꯅꯣꯡꯅ ꯈꯨꯔꯨꯝꯖꯔꯤ ꯑꯃꯁꯨꯡ ꯑꯩꯒꯤ ꯆꯦꯅꯦꯜꯁꯤꯕꯨ ꯌꯦꯡꯕꯤꯔꯤꯕ ꯏꯆꯤꯟ ꯏꯅꯥꯎ ꯃꯌꯥꯝ ꯄꯨꯝꯅꯃꯛꯁꯨ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯃꯌꯥꯝ ꯉꯁꯤ ꯃꯍꯧꯁꯥꯒꯨꯝꯅ ꯉꯁꯤꯁꯨ ꯃꯌꯥꯝ ꯑꯩ ꯚꯦꯖꯤꯇꯦꯕꯜ ꯌꯣꯟꯕ ꯂꯥꯛꯆꯔꯦ꯫ ꯑꯗꯨ ꯃꯌꯥꯝ ꯍꯧꯖꯤꯛ ꯕꯖꯥꯔ ꯅꯥꯒꯥꯃꯄꯥꯜ ꯂꯩꯖꯔꯦ꯫ ꯑꯗꯨ ꯃꯌꯥꯝ ꯎꯠꯆꯔꯒꯦ ꯄꯣꯠ ꯆꯩ ꯉꯁꯤꯒꯤ ꯁꯤ ꯑꯥꯏꯇꯦꯝꯁꯦ ꯀꯩ ꯀꯩ ꯌꯥꯎꯔꯛꯀꯦ ꯍꯥꯏꯕꯗꯨ ꯃꯌꯥꯝ ꯌꯦꯡꯃꯤꯟꯅꯔꯁꯤ꯫ ꯁꯤꯗ ꯂꯩꯔꯦ ꯑꯩꯈꯣꯏ ꯏꯇꯩꯃꯅ ꯈꯥꯃꯦꯟ ꯀꯟꯅ ꯈꯜꯂꯤ꯫ ꯁꯤꯗ ꯀꯣꯕꯤ ꯂꯩꯔꯦ꯫ ꯉꯁꯤꯒꯤ ꯑꯥꯏꯇꯦꯝ ꯈꯥꯃꯦꯟ ꯄꯥꯕꯁꯤ ꯈꯔ ꯂꯩꯔꯦ꯫ ꯁꯤꯗ ꯁꯥ ꯑꯃ ꯂꯩꯔꯦ꯫ ꯁꯨꯃꯥꯏꯅ ꯇꯧꯗꯅ ꯍꯧꯖꯤꯛ ꯑꯩꯈꯣꯏ ꯋꯥꯒꯥꯏ ꯄꯣꯠ ꯆꯩ, ꯑꯩꯈꯣꯏ ꯏꯅꯥꯎ ꯏꯕꯣꯇꯣꯟ ꯍꯣꯏ ꯀꯝꯗꯧꯔꯤꯒꯦ? ꯅꯨꯡꯉꯥꯏꯕꯤꯔꯤꯕꯣ? ꯍꯧꯖꯤꯛ ꯑꯩꯈꯣꯏ ꯅꯣꯡ ꯏꯁꯤꯡ ꯌꯥꯝ ꯇꯥꯕꯁꯤꯅ ꯄꯣꯠ ꯆꯩ ꯑꯔꯨꯝ ꯑꯔꯥꯛ ꯄꯨꯕꯗ ꯁꯌꯦꯡ ꯁꯥ ꯂꯣꯏ ꯁꯤꯗꯔꯦ꯫ ꯄꯦꯔꯥꯁꯤꯇꯥꯃꯣꯜ 650 ꯆꯥ ꯆꯥ ꯆꯠ ꯂꯩꯔꯦ꯫ ꯋꯥꯕꯗꯤ ꯂꯣꯏꯔꯦ, ꯑꯍꯤꯡꯁꯨ ꯇꯨꯝꯗ꯭ꯔꯕꯅꯤꯅꯀꯣ꯫ ꯑꯍꯤꯡ ꯇꯨꯝꯗ꯭ꯔꯕꯅꯤꯅ꯫ ꯇꯂꯞ ꯆꯥ ꯈꯥꯡꯉꯦ, ꯍꯤꯗꯥꯛ ꯃꯅꯥ ꯉꯥꯛꯇ ꯑꯣꯏ ꯃꯥꯜꯂꯦ, ꯇꯂꯞ꯫ ꯐꯖꯔꯦ, ꯐꯤꯂꯝ ꯇꯜꯂꯦ꯫ ꯁꯨꯃꯥꯏꯅ ꯇꯧ ꯂꯩꯔꯦ꯫ ꯑꯕꯣꯛ ꯁꯨꯃꯇꯤ, ꯏꯃꯥ ꯇꯣꯝꯆꯧꯕꯤꯁꯤ꯫ ꯔꯟꯖꯅ ꯀꯩꯗꯧꯔꯦ? ꯕꯦꯠ ꯐꯥꯏꯅꯦꯜ ꯔꯟꯖꯅ? ꯍꯥ? ꯁꯤꯗ ꯍꯧꯖꯤꯛ ꯃꯌꯥꯝ ꯄꯣꯠ ꯆꯩ ꯃꯊꯪ ꯌꯣꯟꯗꯕ ꯈꯣꯠꯇꯕ ꯃꯌꯥꯝ ꯄꯨꯟꯅ ꯌꯦꯡꯃꯤꯟꯅꯁꯦ꯫ ꯑꯩ ꯃꯊꯪ ꯎꯠꯊꯖꯔꯒꯦ ꯃꯌꯥꯝ꯫ ꯅꯣꯡꯄꯥꯝꯕ ꯍꯌꯦꯡ ꯇꯥꯕ꯭ꯔꯣ, ꯅꯣꯡꯄꯥꯝꯕ? ꯇꯥꯔꯝꯃꯣꯏꯗ꯫ ꯍꯌꯦꯡ ꯃꯊꯪ ꯑꯣꯏꯔꯝꯅꯤ꯫ ꯍꯌꯦꯡ ꯃꯊꯪ ꯑꯣꯏꯔꯝꯅꯤ꯫ ꯃꯤ ꯄꯥꯛ ꯂꯩꯇꯕꯅꯤ꯫ ꯏꯕꯦꯝꯃ, ꯅꯪ ꯀꯣꯜ ꯑꯗꯨ ꯃꯦꯠꯂ ꯌꯦꯡꯕꯗꯨꯗ ꯀꯩꯅꯣ ꯁꯤ? ꯀꯣꯕꯤ ꯂꯧꯒꯦ ꯍꯥꯏꯕ ꯑꯗꯨꯒꯤ꯫ ꯄꯤꯛꯃꯜꯂꯦ ꯍꯥꯏꯔ, ꯄꯦꯜꯂꯦ ꯍꯥꯏꯔ? 5 ꯊꯥꯕ꯫ ꯃꯣꯏꯅ ꯀꯨꯟꯍꯨꯝꯗꯣꯏ ꯂꯧꯔꯤꯗꯣ ꯀꯝꯗꯧꯕ? ꯑꯩꯈꯣꯏ ꯆꯥꯔꯤꯉꯩ ꯃꯣꯏꯅ ꯃꯅꯥꯛꯇ ꯋꯥꯡꯅꯒ ꯂꯧ꯫ ꯑꯗꯨꯒꯤ ꯑꯩ ꯀꯣꯛ ꯉꯥꯎꯔꯦ, ꯑꯩꯈꯣꯏ ꯆꯥꯕꯤ꯫ ꯆꯥꯒꯦ꯫ ꯑꯩ ꯀꯔꯤꯒꯤꯅꯣ? ꯌꯦꯡꯉꯣ, ꯄꯥꯝꯃꯦ꯫ ꯍꯥ? 700ꯀꯤ꯫ ꯁꯤꯗꯤ ꯏꯆꯦꯒꯤꯗꯤ 700ꯀꯤ ꯑꯃ ꯂꯩꯔꯦ꯫ ꯅꯠꯇ꯭ꯔꯒ ꯁꯤ ꯄꯨꯔꯒꯦꯔꯥ, 700ꯀꯤ ꯏꯆꯦꯒꯤ ꯍꯥꯜꯂꯒꯦ ꯇꯣꯉꯥꯟꯅ? ꯄꯤꯔꯣ, ꯄꯤꯔꯣ꯫ ꯄ꯭ꯂꯥꯁꯇꯤꯛ ꯑꯆꯧꯕ ꯖꯥꯠꯅꯣ? ꯀꯌꯥ ꯁꯥꯗꯣꯏꯕ? 500꯫ ꯄ꯭ꯂꯥꯁꯇꯤꯛ ꯑꯆꯧꯕ꯫ ꯁꯤꯗꯤ ꯑꯆꯧꯕ ꯌꯥꯎꯗꯕ꯫ ꯄꯩꯁꯥꯁꯤ ꯉꯥꯏꯍꯥꯛ ꯂꯩꯔ ꯄꯤꯔꯒꯦꯀꯣ꯫ ꯀꯩꯅꯣ, ꯄꯩꯁꯥ ꯄꯤꯔꯣ, ꯄꯩꯁꯥꯗꯨꯗꯤ ꯂꯧꯍꯧꯗ ꯌꯥꯗꯦ꯫ ꯄꯣꯠ ꯂꯧꯕ꯫ ꯚꯤꯗꯤꯑꯣ ꯅꯝꯃꯤꯅꯦ꯫ ꯀꯌꯥ ꯁꯥꯔꯦ? ꯃꯔꯤ꯫ ꯈꯤꯇꯪ ꯊꯣꯔꯛꯑꯣ, ꯑꯩ ꯆꯠꯂꯨꯒꯦ꯫ ꯃꯉꯥ, ꯁꯤ ꯂꯩꯔꯦ, ꯁꯤ ꯇꯔꯨꯛ, ꯁꯤ ꯃꯔꯤ, ꯇꯔꯦꯠ, ꯂꯨꯄꯥ 200 ꯂꯧꯔꯁꯦ꯫ ꯑꯃꯨꯛ ꯃꯤꯉꯣꯟꯗ ꯄꯤꯔꯕ? ꯆꯠꯄ ꯌꯥꯕ꯭ꯔꯥ? ꯌꯥꯔꯣꯏ, ꯁꯣꯝ ꯆꯠꯄ꯫ ꯑꯣꯃꯦꯁ! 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 ꯑꯩꯅ ꯅꯣꯏ ꯑꯍꯨꯝ ꯃꯔꯤ ꯇꯧꯔꯣ, ꯅꯨꯡꯇꯤꯒꯤ ꯊꯥꯎ, ꯑꯩ ꯄꯣꯠꯁꯦ ꯊꯥꯎ ꯇꯜꯂꯦ ꯍꯥꯏ꯫ ꯀꯌꯥ ꯀꯌꯥ ꯍꯥꯟꯕ꯭ꯔꯥ? 100, 100, 100, 100꯫ ꯁꯦ ꯄꯤꯔꯣ, ꯁꯦ ꯄꯤꯔꯣ, ꯍꯜꯂꯣ, ꯁꯤ ꯄꯨꯜꯂꯣꯗꯅ꯫ ꯊꯧꯔꯤ ꯂꯩꯇꯕꯒꯤ ꯁꯤ ꯃꯥꯒꯤ ꯁꯤ ꯈꯨꯗꯣꯞ ꯀꯥꯞꯊꯣꯔꯛꯑꯦ꯫ ꯁꯤ ꯃꯊꯥ ꯁꯥꯕ ꯄꯣꯠꯅꯤ꯫ ꯃꯊꯥ ꯁꯥꯕ, ꯑꯩ ꯆꯦꯔꯪ ꯑꯆꯧꯕ ꯂꯥꯛꯑꯒ ꯂꯧꯔꯒꯦ꯫ ꯆꯦꯔꯪ ꯑꯆꯧꯕ ꯉꯔꯥꯡ ꯍꯧꯗꯕꯒꯤ꯫ ꯁꯚꯦꯟ ꯂꯩꯔꯦ꯫ ꯃꯌꯥꯝ ꯂꯨꯄꯥ 700ꯀꯤ ꯑꯃ, ꯃꯌꯥꯝ ꯂꯨꯄꯥ 700ꯀꯤ ꯑꯃ ꯍꯥꯞꯈ꯭ꯔꯦ, ꯕꯥꯕꯤꯒꯤ 700ꯀꯤ ꯑꯃ ꯁꯤ ꯑꯃ, ꯁꯤ ꯑꯅꯤ꯫ ꯃꯉꯥꯒ ꯌꯥꯎꯔꯤꯕ ꯌꯥꯎꯗꯕ ꯈꯪꯗꯦ, ꯑꯩ ꯌꯦꯡꯗ꯭ꯔꯤ, ꯉꯥꯏꯈꯣ, ꯁꯤ ꯑꯝꯇ ꯊꯥꯡꯒꯦ꯫ ꯃꯉꯥ꯫ 27, 25 ꯂꯧꯔꯣ꯫ ꯀꯌꯥ ꯍꯥꯏꯕ? 25 ꯂꯧꯔꯣ, 25, 25꯫ 700 ꯌꯥꯎꯗꯦ꯫ ꯌꯥꯎꯗꯤꯌꯦ? ꯍꯌꯦꯡ ꯐꯥꯎ ꯃꯣꯏ ꯅꯣꯡꯃꯥꯏꯖꯤꯡꯒꯤ ꯂꯨꯄꯥꯗꯣ ꯑꯗꯨ ꯀꯌꯥ ꯁꯥꯏ? 23꯫ ꯈꯔ ꯑꯗꯨꯝ ꯂꯦꯞꯄꯣ ꯅꯪꯉꯣꯟꯗꯗꯤ꯫ ꯅꯪ ꯊꯥꯡꯗꯣꯔꯛꯑꯣ꯫ ꯅꯪꯁꯤ ꯊꯥꯡꯉꯝꯃꯒ ꯇꯥꯗ ꯊꯥꯡꯕꯤ ꯌꯥꯕ꯭ꯔꯣ? ꯄꯥꯏꯒꯦꯅꯦꯍꯦ꯫ ꯃꯊꯛꯇ ꯊꯥꯡꯒꯠꯂꯝꯃꯣ, ꯃꯊꯛꯇ ꯂꯩꯈꯣꯝꯗ ꯊꯝꯃꯨꯅꯣ꯫ ꯏꯃꯥ ꯇꯣꯝꯕꯤ ꯀꯟꯅ ꯁꯥ ꯃꯔꯣꯏ ꯕꯣꯔꯥ ꯑꯃ ꯊꯤ꯫ ꯏꯃꯥ ꯇꯣꯝꯕꯤ ꯍꯧꯖꯤꯛ ꯏꯁꯤꯡꯅ ꯑꯟꯗꯃꯥꯟ ꯅꯤꯀꯣꯕꯔ ꯃꯔꯛꯇ ꯂꯩꯕꯅꯤꯅ ꯑꯩꯈꯣꯏ ꯂꯨꯃꯥꯏ ꯊꯥꯎ ꯂꯩꯇ꯭ꯔꯦ꯫ ꯆꯨꯖꯥꯛ ꯄ꯭ꯔꯦꯛ ꯄ꯭ꯔꯦꯛ ꯂꯥꯎꯕꯤ ꯆꯥꯝꯃꯗ ꯂꯨꯄꯥ 800꯫ ꯆꯨꯖꯥꯛ ꯐꯖꯕꯤ ꯆꯨꯖꯥꯛ꯫ ꯁꯤ ꯂꯩꯔꯦ ꯍꯧꯖꯤꯛ ꯀꯟꯗꯤꯁꯟ꯫ ꯑꯃ ꯉꯥꯟꯁꯤꯟꯅꯔꯝꯗꯥꯏꯒꯤ ꯇꯥꯏꯃꯤꯡ꯫ ꯑꯩꯈꯣꯏ ꯗꯥ ꯁꯥꯇꯣꯝꯕ ꯁꯣꯝ ꯅꯥꯀꯟ ꯒꯥꯔꯤ ꯃꯊꯛꯇ, ꯕꯣꯗꯤ ꯃꯊꯛꯇ ꯌꯣꯟꯊꯔꯦ ꯍꯧꯖꯤꯛ ꯀꯟꯅ꯫ ꯀꯣꯕꯤ ꯁꯤꯠꯇ꯭ꯔꯦ ꯍꯧꯖꯤꯛ, ꯂꯨꯄꯥ 25 ꯐꯥꯎ ꯁꯤꯠꯇ꯭ꯔꯦ ꯍꯧꯖꯤꯛ ꯂꯩꯀꯥꯏ ꯂꯩꯀꯥꯏ꯫ ꯑꯩꯈꯣꯏ ꯏꯇꯩꯃ ꯗꯤꯅꯥꯅ ꯀꯟꯅ ꯍꯧꯖꯤꯛ ꯄꯣꯠ ꯌꯣꯟꯕ ꯂꯣꯏꯁꯤꯟꯈ꯭ꯔꯦ꯫ ꯏꯇꯩꯃ ꯗꯤꯅꯥ ꯍꯣꯏꯒꯤ ꯍꯧꯖꯤꯛ ꯄꯣꯠꯁꯤꯠ ꯐꯥꯎꯕꯤ ꯏꯇꯩꯃꯅꯤꯅ꯫ ꯃꯣꯔꯣꯛ ꯑꯇꯦꯛꯄꯤ ꯄ꯭ꯔꯦꯛ ꯄ꯭ꯔꯦꯛ ꯂꯥꯎꯕꯤ ꯂꯨꯄꯥ 50 ꯂꯩꯔꯦ ꯀꯦꯖꯤ ꯂꯥꯎ꯫ ꯁꯤ ꯂꯩꯔꯦ꯫ ꯏꯆꯦ ꯁꯨꯅꯤ, ꯃꯣꯔꯣꯛ ꯑꯇꯦꯛꯄ ꯀꯦꯖꯤ 50꯫ ꯑꯩꯔꯣ? 50ꯗ ꯂꯧꯔꯦ, 60 ꯑꯣꯟꯒꯦ ꯈꯜꯂꯤ, ꯌꯧꯗꯣꯏꯔꯥ ꯌꯧꯔꯣꯏꯗꯣꯏꯔꯥ ꯈꯪꯗꯦ꯫ 50 ꯌꯣꯟꯊꯣꯛꯑꯒ ꯀꯩꯗꯧꯗꯣꯏꯅꯣ? ꯃꯣꯠꯂꯦꯕ꯫ ꯂꯩ ꯁꯨꯝ, ꯁꯤ ꯂꯩ ꯍꯧꯖꯤꯛꯇꯤ꯫ ꯁꯥ ꯃꯔꯣꯏ 20ꯒꯤ ꯑꯍꯨꯝ ꯄ꯭ꯔꯦꯛ ꯄ꯭ꯔꯦꯛ ꯂꯥꯎꯕꯤꯗ꯫ ꯈꯥꯃꯦꯟ ꯕꯥꯁꯤꯀꯥ 20ꯒꯤ ꯑꯍꯨꯝ, ꯈꯥꯃꯦꯟ ꯕꯥꯁꯤꯀꯥ ꯀꯦꯖꯤ 40, ꯀꯣꯕꯤ ꯀꯦꯖꯤꯗ 25 ꯂꯩꯔꯦ꯫ ꯁꯤꯠꯇ꯭ꯔꯦ ꯍꯧꯖꯤꯛ ꯄ꯭ꯔꯦꯛ ꯄ꯭ꯔꯦꯛ ꯂꯥꯎꯕꯤ꯫ ꯀꯣꯕꯤ ꯐꯨꯟ ꯀꯦꯖꯤꯗ ꯂꯨꯄꯥ 25 ꯂꯩꯖꯔꯦ꯫ ꯁꯥ ꯃꯔꯣꯏ ꯂꯨꯄꯥ 20ꯒꯤ ꯑꯍꯨꯝ ꯄ꯭ꯔꯦꯛ ꯄ꯭ꯔꯦꯛ ꯂꯥꯎꯕꯤ꯫ ꯃꯌꯥꯝ ꯂꯥꯛꯁꯟꯕꯤꯔꯣ, ꯑꯍꯥꯎꯕꯤ ꯄ꯭ꯔꯦꯛ ꯄ꯭ꯔꯦꯛ ꯂꯥꯎꯕꯤ꯫ ꯁꯥ ꯃꯔꯣꯏ, ꯀꯣꯕꯤ ꯐꯨꯟ, ꯈꯥꯃꯦꯟ ꯕꯥꯁꯤꯀꯥ ꯄ꯭ꯔꯦꯛ ꯄ꯭ꯔꯦꯛ ꯂꯥꯎꯕꯤ꯫ ꯁꯤ ꯂꯩꯔꯦ, ꯂꯥꯛꯑꯣ꯫ ꯃꯌꯥꯝ ꯂꯩꯁꯤ ꯂꯥꯛꯑꯣ ꯃꯌꯥꯝ꯫ My friend, my friend, ꯑꯩꯈꯣꯏꯒꯤ ꯀꯩꯅꯣ, ꯕꯦꯂꯦꯟꯗ꯭ꯔꯤ ꯌꯣꯜꯂꯦ, ꯍꯋꯥꯏ ꯑꯁꯥꯡꯕꯤ ꯌꯣꯜꯂꯦ, ꯍꯋꯥꯏ ꯕꯤꯟꯁ ꯌꯣꯜꯂꯦ꯫ ꯁꯨꯃꯥꯏꯅ ꯂꯩꯔꯦ ꯍꯧꯖꯤꯛ꯫ ꯍꯣꯏ, ꯕꯦꯂꯦꯟꯗ꯭ꯔꯤ ꯀꯌꯥ ꯀꯌꯥ ꯄꯤꯒꯦ, my friend? ꯕꯦꯂꯦꯟꯗ꯭ꯔꯤ ꯀꯌꯥ ꯄꯤꯒꯦ? ꯃꯥꯏꯐ꯭ꯔꯦꯟ ꯀꯌꯥ ꯄꯤꯒꯦ? ꯑꯣ, ꯕꯦꯂꯦꯟꯗ꯭ꯔꯤꯁꯦ ꯌꯥꯝ ꯄꯤꯗꯦ, ꯕꯦꯂꯦꯟꯗ꯭ꯔꯤꯁꯦ 75꯫ 75꯫ ꯍꯋꯥꯏ ꯑꯁꯥꯡꯕꯤ ꯀꯦꯖꯤꯗ 50 ꯀꯌꯥ ꯄꯤꯔꯦ? ꯑꯣ, 60 ꯄꯤꯔꯤ꯫ ꯊꯥꯡꯖꯤꯡ ꯄ꯭ꯔꯦ ꯄ꯭ꯔꯦ ꯂꯥꯎꯕꯤ, ꯏꯀꯥꯏꯊꯕꯤ ꯉꯁꯤꯒꯤ ꯃꯍꯧꯁꯦ꯫ ꯈ꯭ꯔꯥꯛ ꯈ꯭ꯔꯥꯛ ꯂꯥꯎꯕꯤ꯫ ꯁꯤ ꯂꯩꯔꯦ꯫ ꯍꯧꯖꯤꯛ ꯑꯩꯈꯣꯏ ꯏꯆꯦ ꯍꯣꯏ, ꯎꯆꯤꯅꯥ ꯌꯣꯜꯂꯦ꯫ ꯎꯆꯤꯅꯥ, ꯏꯆꯦ, ꯌꯣꯜꯂꯦ꯫ ꯀꯪꯂꯥꯌꯦꯟ ꯁꯥ ꯃꯔꯣꯏ ꯌꯣꯜꯂꯦ꯫ ꯀꯪꯂꯥꯌꯦꯟ ꯌꯣꯜꯂꯦ꯫ ꯁꯤ ꯀꯩꯅꯣ ꯏꯆꯦ, ꯃꯁꯤ ꯃꯁꯤꯁꯦ? ꯃꯩꯇꯩꯂꯣꯟꯅ ꯀꯔꯤ ꯀꯧꯕꯅꯣ ꯈꯪꯗꯦ, ꯏꯟꯁꯥꯡꯗ ꯊꯥꯛꯄ, ꯁꯥꯗ ꯊꯥꯛꯄ꯫ ꯑꯣ꯫ ꯁꯤꯗ ꯀꯔꯤ, ꯃꯣꯔꯣꯛ ꯑꯀꯪꯕ, ꯎꯆꯤ ꯃꯣꯔꯣꯛ ꯂꯩꯔꯦ ꯁꯤꯗ꯫ ꯁꯣꯏꯕꯨꯝ ꯂꯩꯔꯦ, ꯎꯆꯤ ꯃꯣꯔꯣꯛ ꯎꯗ ꯀꯨꯏꯔꯕ ꯑꯍꯥꯎꯕꯤ ꯎꯆꯤ ꯃꯣꯔꯣꯛ꯫ ꯃꯃꯜ ꯀꯌꯥ ꯄꯤꯔꯤ ꯁꯤꯗꯤ? 200 ꯌꯣꯜꯂꯦ꯫ 200, ꯀꯪꯂꯥꯌꯦꯟꯗꯤ ꯀꯌꯥ ꯑꯣꯏꯔꯦ ꯀꯧꯇꯥꯗ? ꯑꯗꯨꯁꯨ 200 ꯑꯗꯨꯝ ꯄꯤꯔꯦ꯫ 200 ꯄꯤꯔꯦ꯫ ꯑꯍꯥꯎꯕꯤ ꯂꯩꯕꯤꯕ ꯂꯥꯛꯄꯤꯔꯣ, ꯂꯥꯛꯁꯟꯕꯤꯔꯣ ꯃꯌꯥꯝ꯫ ꯑꯇꯤꯌꯥꯒꯤ ꯐꯤꯕꯝ ꯄꯨꯡ ꯑꯃ ꯃꯝꯃꯦ ꯈꯥꯃꯦꯟ ꯕꯣꯔꯣꯕꯤ, ꯍꯋꯥꯏ ꯕꯤꯟꯁ, ꯕꯦꯂꯦꯟꯗ꯭ꯔꯤ, ꯈꯥꯃꯦꯟ ꯑꯁꯤꯟꯕꯤ, ꯐꯖꯔꯦ꯫ ꯊꯕꯤ, ꯀꯥꯔꯣꯠ ꯑꯈꯥꯕꯤ, ꯊꯕꯤ ꯂꯩꯔꯦ꯫ ꯌꯣꯟꯕꯤꯔꯤꯕ ꯑꯩꯈꯣꯏ ꯏꯆꯟ ꯑꯁꯥ, ꯍꯋꯥꯏ ꯕꯤꯟꯁ ꯀꯩꯀꯥ꯫ ꯐꯖꯔꯦ, ꯃꯣꯔꯣꯛ ꯑꯇꯦꯛꯄ꯫ ꯏꯀꯥꯏꯊꯕꯤ꯫ ꯍꯣꯏ, ꯐꯖꯔꯦ꯫ ꯏꯀꯥꯏꯊꯕꯤ ꯆꯥꯝꯃꯩ ꯇꯔꯦꯠ ꯇꯔꯦꯠ ꯇꯧꯔꯦ ꯂꯥꯛꯑꯣ꯫ ꯂꯩꯁꯟꯁꯤ ꯂꯥꯛꯑꯣ ꯃꯌꯥꯝ꯫ ꯑꯍꯥꯎꯕꯤ ꯂꯣꯀꯦꯜ ꯏꯀꯥꯏꯊꯕꯤ꯫ ꯃꯣꯔꯣꯛ ꯑꯇꯦꯛꯄꯤ ꯂꯨꯄꯥ 50 50 ꯐꯪꯉꯣꯏ ꯂꯥꯛꯑꯣ꯫ ꯂꯩꯔꯁꯤ ꯂꯥꯛꯑꯣ ꯃꯌꯥꯝ꯫ ꯐꯤꯕꯝ ꯐꯖꯔꯦ꯫ ꯅꯣꯡ ꯐꯗ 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 ꯆꯨꯔꯦ ꯍꯧꯖꯤꯛꯇꯨ꯫ ꯋꯦꯗꯔꯒꯤ ꯐꯤꯕꯝ꯫ ꯀꯣꯕꯤ ꯁꯤꯠꯇ꯭ꯔꯦ, ꯂꯨꯄꯥ 25ꯗ ꯍꯧꯖꯤꯛ ꯄ꯭ꯔꯦꯛ ꯄ꯭ꯔꯦꯛ ꯂꯥꯎꯕꯤ 25 ꯁꯤꯠꯇ꯭ꯔꯦ ꯍꯧꯖꯤꯛ꯫ ꯊ꯭ꯔꯥꯛ ꯊ꯭ꯔꯥꯛ ꯂꯥꯎꯕꯤ ꯈꯥꯃꯦꯟ ꯁꯤꯠꯇ꯭ꯔꯦ꯫ ꯆꯨꯖꯥꯛ ꯂꯩꯇ꯭ꯔꯦ, ꯆꯨꯖꯥꯛ ꯁꯤꯠꯇ꯭ꯔꯦ ꯍꯧꯖꯤꯛ꯫ ꯏꯃꯥ ꯀꯔꯤ? ꯕꯦꯒꯇꯨꯔ 25ꯁꯤꯅ? ꯏꯃꯥ ꯃꯥꯙꯕꯇꯤꯒꯤ ꯆꯨꯖꯥꯛ ꯄꯩꯔꯦ, ꯕꯪꯀꯔ ꯑꯣꯏꯅ ꯆꯤꯡ ꯂꯣꯝ ꯄꯩ ꯂꯩꯔꯦ꯫ ꯁꯣꯝꯗ ꯏꯃꯥ ꯇꯣꯝꯊꯣꯛꯄꯤꯒꯤ ꯆꯤꯡ ꯂꯣꯝ ꯄꯩ ꯂꯩꯔꯦ, ꯕꯪꯀꯔ ꯁꯥ ꯂꯩꯔꯦ꯫ ꯑꯕꯣꯛ ꯁꯨꯃꯇꯤ ꯀꯣꯕꯤꯁꯤ ꯕꯪꯀꯔ ꯁꯥ ꯂꯩꯔꯦ, ꯃꯅꯤꯡꯗ ꯈꯥꯃꯦꯟꯒ꯫ ꯐꯖꯔꯦ, ꯄ꯭ꯔꯦꯛ ꯄ꯭ꯔꯦꯛ ꯂꯥꯎꯕꯤ ꯀꯣꯕꯤ ꯑꯥꯗ꯫ ꯁꯤꯗ ꯁꯤꯠꯇ꯭ꯔꯦ ꯃꯌꯥꯝ, ꯂꯨꯄꯥ 25 ꯁꯤ ꯂꯧ ꯌꯥꯗ꯭ꯔꯦ ꯃꯌꯥꯝ꯫ ꯐꯖꯔꯦ, ꯂꯧꯕ ꯂꯥꯛꯁꯟꯕꯤꯌꯨ, 25 25ꯅ ꯄꯤꯔꯤ ꯃꯌꯥꯝ, ꯀꯁꯇꯃꯔ ꯃꯌꯥꯝ꯫ ꯍꯥ? ꯆꯨꯖꯥꯛ ꯃꯔꯨ ꯄ꯭ꯔꯦꯛ ꯄ꯭ꯔꯦꯛ ꯂꯥꯎꯕ, ꯆꯪ ꯆꯪ ꯂꯥꯎꯕ, ꯈ꯭ꯔꯥꯛ ꯈ꯭ꯔꯥꯛ ꯂꯥꯎꯕꯤ꯫ ꯑꯊꯨꯕꯗ ꯃꯌꯥꯝ ꯂꯩꯕ ꯂꯥꯛꯁꯟꯕꯤꯔꯣ ꯃꯌꯥꯝ꯫ ꯑꯍꯣꯡꯕꯤ ꯃꯃꯜꯗ 100ꯗ ꯂꯨꯄꯥ 800 ꯊꯥꯔꯝꯕ ꯂꯨꯄꯥ 700ꯗ ꯊꯥꯔꯦ꯫ ꯏꯃꯥ ꯂꯂꯤꯇꯥꯕꯤꯅ 600ꯇ ꯊꯥꯔꯤ ꯂꯥꯛꯑꯣ꯫ 100ꯔ 600ꯂ ꯊꯥꯔꯦ ꯏꯃꯥ ꯂꯂꯤꯇꯥꯕꯤꯒꯤꯅ꯫ ꯂꯩꯁꯦꯝꯕ ꯂꯥꯛꯆꯕꯤꯔꯣ ꯃꯌꯥꯝ꯫ ꯃꯌꯥꯝ ꯅꯣꯡ ꯆꯨꯒꯦꯔꯥ ꯆꯨꯔꯣꯏꯔꯥ ꯄꯩꯁꯥꯗꯤ ꯇꯥꯟꯗꯕ ꯌꯥꯗꯦ꯫ ꯄꯩꯁꯥ ꯇꯥꯜꯂꯗꯤ ꯄꯩꯁꯥ ꯄꯥꯏꯗꯦ꯫ ꯃꯔꯝ ꯑꯃꯗꯨꯅ ꯑꯩꯈꯣꯏꯅ ꯄꯩꯁꯥ ꯇꯥꯟꯕ ꯃꯇꯝꯗ ꯏꯀꯥꯏꯗꯕꯤꯗ ꯃꯌꯥꯝ ꯐꯖꯅ ꯃꯔꯥꯡ ꯀꯥꯏꯅ ꯇꯥꯜꯂꯒ ꯍꯌꯦꯡ ꯄꯩꯁꯥ ꯃꯌꯥꯝ ꯄꯥꯏꯔꯒ ꯁꯨꯗꯕꯤꯗ ꯂꯩꯊꯔ ꯂꯣꯏꯔꯦ ꯑꯃꯨꯛ꯫ ꯄꯩꯁꯥ ꯄꯥꯏꯗ꯭ꯔꯤꯉꯩ ꯃꯇꯝꯗ ꯏꯀꯥꯏꯕ ꯄꯨꯝꯅꯃꯛ ꯊꯥꯗꯣꯛꯑꯒ ꯄꯩꯁꯥ ꯀꯟꯅ ꯇꯥꯟꯒꯥꯏꯗꯕ ꯌꯥꯗꯦ ꯃꯌꯥꯝ꯫ ꯑꯩꯁꯨ ꯅꯣꯡꯃꯁꯤ ꯀꯟꯅ ꯇꯥꯟꯖꯔꯤ ꯃꯌꯥꯝ꯫ ꯃꯌꯥꯝ ꯁꯥ ꯃꯣꯏ ꯁꯤ ꯈꯤꯇꯪ ꯉꯥꯏꯁꯜꯂꯦ꯫ ꯁꯤꯗ ꯃꯅꯤꯡꯗ ꯕꯣꯔꯥ ꯂꯩꯔꯝꯕ ꯈꯣꯠꯂꯝꯕꯁꯤꯡꯗꯣ ꯑꯝꯇ ꯂꯩꯇꯦ꯫ ꯃꯅꯤꯡ ꯃꯌꯥꯗ ꯃꯌꯥꯝ ꯕꯪꯀꯔ ꯁꯥ ꯂꯩꯔꯝꯕꯗꯣ꯫ ꯑꯗꯣ ꯀꯣꯕꯤꯗꯤ ꯂꯨꯄꯥ 25 ꯁꯤꯠꯇ꯭ꯔꯦ, 20 20ꯗ ꯌꯣꯟꯗꯔꯦ ꯃꯌꯥꯝ ꯕꯣꯔꯥꯗ꯫ ꯑꯗꯣ ꯍꯧꯖꯤꯛ ꯁꯥ ꯃꯔꯣꯏ ꯁꯤꯡ ꯈꯤꯇꯪ ꯉꯥꯏꯁꯜꯂꯛꯑꯦ꯫ ꯈꯥꯃꯦꯟꯁꯨ ꯂꯣꯏꯈ꯭ꯔꯦ, ꯈꯥꯃꯦꯟ ꯂꯨꯄꯥ 40 40ꯗ, ꯆꯣꯏꯔ 40 40 ꯌꯣꯜꯂꯒ ꯂꯣꯏꯈ꯭ꯔꯦ ꯃꯌꯥꯝ꯫ ꯑꯗꯨ ꯏꯆꯤꯟ ꯏꯅꯥꯎ ꯃꯌꯥꯝ ꯄꯨꯝꯅꯃꯛ ꯉꯁꯤꯒꯤ ꯑꯣꯏꯅꯗꯤ ꯌꯨꯝꯗ ꯍꯜꯂꯅꯤ꯫ ꯑꯗꯣ ꯌꯨꯝꯒꯤ ꯄ꯭ꯔꯣꯒ꯭ꯔꯥꯝ ꯃꯊꯪ ꯃꯊꯪ ꯌꯦꯡꯃꯤꯟꯅꯔꯁꯤ꯫ ꯏꯆꯤꯟ ꯏꯅꯥꯎ ꯃꯌꯥꯝ ꯄꯨꯝꯅꯃꯛ ꯆꯠꯂꯁꯤ ꯌꯨꯝꯗ ꯑꯃꯨꯛ꯫